ꯃꯔꯨꯞꯁꯤꯡ ꯑꯋꯥꯊꯕꯤ ꯑꯁꯤ ꯃꯤꯑꯣꯏ ꯄꯨꯝꯅꯃꯛꯅ ꯆꯥꯔꯝꯃꯅꯤ ꯑꯗꯨꯕꯨ ꯑꯋꯥꯊꯕꯤ ꯃꯅꯥꯒꯤ ꯖꯨꯁ ꯁꯦꯝꯃꯒ ꯊꯛꯄꯤꯕꯁꯦ ꯑꯌꯥꯝꯕ ꯃꯤꯑꯣꯏꯁꯤꯡꯅ ꯊꯛꯄꯤꯔꯝꯈꯤꯔꯣꯏ ꯑꯋꯥꯊꯕꯤ ꯃꯅꯥꯁꯤꯒꯤ ꯖꯨꯁ ꯀꯔꯝ ꯍꯥꯏꯅ ꯁꯦꯝꯒꯅꯤ ꯑꯃꯁꯨꯡ ꯀꯥꯟꯅꯕꯁꯤꯡ ꯀꯌꯥ ꯉꯁꯤ ꯈꯪꯃꯤꯟꯅꯁꯤ ꯚꯤꯗꯤꯑꯣ ꯑꯁꯤꯗ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ ꯃꯔꯨꯞꯁꯤꯡ ꯃꯇꯝ ꯃꯇꯝꯗ ꯃꯥꯏꯟꯗ ꯐ꯭ꯔꯦꯁ ꯑꯣꯏꯕ ꯑꯋꯥ ꯅꯨꯡꯉꯥꯏ ꯄꯣꯛꯊꯣꯛꯄꯒꯤ ꯚꯤꯗꯤꯑꯣ ꯀꯌꯥꯒ ꯂꯣꯏꯅꯅ ꯃꯤꯑꯣꯏꯕꯒꯤ ꯂꯥꯏꯐꯁ꯭ꯇꯥꯏꯜꯗ ꯈꯪꯖꯤꯟꯕ ꯌꯥꯕ ꯑꯦꯋꯥꯔꯅꯦꯁ ꯚꯤꯗꯤꯑꯣ ꯀꯌꯥ ꯍꯥꯞꯄꯤꯔꯛꯀꯅꯤ ꯃꯑꯣꯡ ꯏꯟꯐꯦꯛꯁꯟꯗꯒꯤ ꯑꯣꯏꯕ ꯑꯅꯥꯕ ꯀꯌꯥ ꯑꯋꯥꯊꯕꯤ ꯃꯅꯥ ꯑꯁꯤꯒꯤ ꯔꯁ ꯊꯛꯄꯤꯕꯗ ꯃꯈꯣꯡꯗꯒꯤ ꯐꯒꯤ ꯑꯋꯥꯊꯕꯤ ꯃꯅꯥꯗ ꯚꯤꯇꯥꯃꯤꯟ A, B, C ꯌꯥꯝꯅ ꯐꯪꯏ ꯀꯦꯜꯁꯤꯌꯝꯒ ꯂꯣꯏꯅꯅ ꯐꯣꯁꯐꯣꯔꯁ ꯃꯤꯅꯔꯦꯜꯁꯤꯡ ꯑꯁꯤ ꯃꯍꯤꯗ ꯌꯥꯝꯅ ꯌꯥꯎꯕꯅ ꯏꯁꯥꯒꯤ ꯏ ꯁꯦꯡꯗꯣꯛꯄꯒꯤ ꯄꯥꯏꯊꯣꯀꯦꯃꯤꯀꯦꯜ ꯃꯌꯥꯝ ꯁꯦꯄꯣꯅꯤꯟ, ꯑꯜꯀꯥꯂꯣꯏꯗ꯭ꯁ, ꯇꯦꯅꯤꯟ, ꯐ꯭ꯂꯦꯚꯣꯅꯣꯏꯗ꯭ꯁ ꯑꯁꯤꯒꯨꯝꯕ ꯀꯦꯃꯤꯀꯦꯜ ꯃꯌꯥꯝ ꯑꯁꯤ ꯆꯥꯡ ꯋꯥꯡꯅ ꯌꯥꯎꯔꯤ ꯀꯥꯟꯅꯕꯁꯤꯡꯁꯦ ꯍꯥꯟꯅ ꯇꯥꯁꯤ ꯃꯊꯪꯗ ꯖꯨꯁ ꯀꯔꯝꯍꯥꯏꯅ ꯁꯦꯝꯒꯅꯤ ꯑꯗꯨꯁꯨ ꯈꯪꯃꯤꯟꯅꯁꯤ ꯑꯋꯥꯊꯕꯤꯒꯤ ꯃꯅꯥꯗ ꯑꯦꯟꯇꯤꯑꯣꯛꯁꯤꯗꯦꯟꯠ ꯄꯦꯄꯦꯟ, ꯀꯥꯏꯃꯣꯄꯦꯄꯦꯟ ꯑꯃꯁꯨꯡ ꯐꯥꯏꯕꯔ ꯌꯥꯎꯕꯅ ꯑꯆꯥ ꯑꯊꯛ ꯆꯥꯔꯤꯕ ꯄꯨꯝꯅꯃꯛ ꯌꯥꯝꯅ ꯌꯥꯡꯅ ꯇꯨꯝꯍꯜꯂꯤ ꯗꯥꯏꯖꯦꯁꯟ ꯁꯤꯁꯇꯦꯝꯕꯨ ꯐꯍꯜꯂꯤ ꯑꯗꯨꯅ ꯋꯦꯠ ꯀꯟꯇ꯭ꯔꯣꯜ ꯇꯧꯕꯗ ꯌꯥꯝꯅ ꯀꯥꯟꯅꯩ ꯑꯋꯥꯊꯕꯤꯒꯤ ꯃꯅꯥꯗ ꯏꯁꯥ ꯇꯦꯛꯈꯠꯄ ꯑꯐꯕ ꯅ꯭ꯌꯨꯇ꯭ꯔꯤꯁꯟ ꯃꯌꯥꯝ ꯌꯥꯎꯕꯅ ꯕꯦꯗ ꯀꯣꯂꯦꯁꯇ꯭ꯔꯣꯜ ꯇꯨꯡꯍꯟꯕ ꯄꯤꯗꯦ ꯑꯗꯨꯅ ꯂꯤꯚꯔ ꯑꯃꯁꯨꯡ ꯍꯥꯔꯠꯄꯨ ꯐꯖꯅ ꯍꯦꯜꯇꯤ ꯑꯣꯏꯅ ꯊꯝꯃꯤ ꯀꯥꯏꯗꯅ ꯁꯞꯇꯥ ꯑꯃꯗ 3-4ꯔꯛ ꯑꯁꯤ ꯃꯅꯥꯒꯤ ꯖꯨꯁ ꯊꯛꯄꯤꯕꯗ ꯏꯁꯥꯗ ꯂꯤꯝꯐꯣꯁꯥꯏꯠꯀꯤ ꯂꯦꯚꯦꯜ ꯍꯦꯜꯍꯜꯂꯤ ꯕ꯭ꯔꯦꯟꯕꯨ ꯑꯦꯛꯇꯤꯚ ꯇꯧꯗꯨꯅ ꯊꯝꯕꯗꯒꯤ ꯃꯊꯥ ꯁꯥꯍꯟꯗꯦ ꯀꯣꯛꯄꯨ ꯏꯪꯅ ꯊꯝꯃꯤ ꯑꯁꯤꯒꯤ ꯃꯅꯥꯗ ꯑꯦꯟꯇꯤ ꯇ꯭ꯌꯨꯃꯔꯒꯤ ꯃꯒꯨꯟ ꯌꯥꯎꯕꯅ ꯏꯁꯥꯗ ꯑꯅꯥꯕ ꯉꯥꯛꯊꯣꯛꯄꯒꯤ ꯁꯛꯇꯤ ꯍꯦꯜꯍꯜꯂꯤ ꯏꯝꯃ꯭ꯌꯨꯟ ꯁꯤꯁꯇꯦꯝꯕꯨ ꯕꯨꯁꯠ ꯇꯧꯍꯜꯂꯤ ꯑꯋꯥꯊꯕꯤ ꯃꯅꯥꯗ ꯌꯥꯎꯕ ꯑꯦꯟꯇꯤꯑꯣꯛꯁꯤꯗꯦꯟꯠꯅ ꯗꯦꯡꯒꯨ ꯑꯅꯥꯕꯒꯤ ꯃꯍꯤꯛꯄꯨ ꯍꯥꯠꯇꯣꯛꯏ ꯑꯔꯨꯝ ꯍꯧꯅ ꯏꯁꯥ ꯆꯤꯛꯄ ꯁꯔꯨꯒꯤ ꯇꯥꯡꯗ ꯅꯥꯕꯗꯁꯨ ꯌꯥꯡꯅ ꯐꯍꯜꯂꯤ ꯗꯦꯡꯒꯨꯒꯤ ꯑꯅꯥꯕ ꯃꯇꯝꯗ ꯑꯁꯤ ꯃꯅꯥꯁꯤꯒꯤ ꯔꯁ ꯄꯤꯊꯛꯂꯗꯤ ꯄ꯭ꯂꯦꯠꯂꯦꯠ ꯌꯥꯡꯅ ꯋꯥꯡꯍꯜꯂꯤ ꯑꯅꯥꯕ ꯃꯤꯑꯣꯏꯕꯨ ꯌꯥꯡꯅ ꯇꯦꯛꯈꯠꯍꯜꯂꯤ ꯑꯋꯥꯊꯕꯤ ꯃꯅꯥꯗ ꯁꯦꯄꯣꯅꯤꯟ, ꯑꯜꯀꯥꯂꯣꯏꯗ꯭ꯁ, ꯐ꯭ꯂꯦꯚꯣꯅꯣꯏꯗ꯭ꯁ ꯑꯃꯁꯨꯡ ꯇꯦꯅꯤꯟ ꯌꯥꯎꯕꯅ ꯃꯤꯑꯣꯏꯕꯒꯤ ꯎꯟꯁꯥꯕꯨ ꯃꯉꯥꯟ ꯊꯣꯛꯅ ꯑꯃꯁꯨꯡ ꯅꯥꯜꯍꯟꯗꯨꯅ ꯊꯝꯃꯤ ꯚꯤꯇꯥꯃꯤꯟ A, C ꯌꯥꯎꯕꯅ ꯕ꯭ꯂꯗ ꯁꯔꯀꯨꯂꯦꯁꯟ ꯐꯖꯅ ꯇꯧꯍꯟꯗꯨꯅ ꯏꯁꯥꯒꯤ ꯎꯟꯁꯥꯗ ꯑꯃꯨꯕ ꯗꯥꯛ ꯎꯟ ꯈꯨꯏꯖꯟꯕ ꯃꯤꯠ ꯃꯄꯥꯟꯗ ꯃꯨꯁꯟꯕ ꯎꯔꯤꯡꯗꯁꯨ ꯐꯍꯜꯂꯤ ꯑꯋꯥꯊꯕꯤ ꯃꯅꯥ ꯑꯁꯤ ꯁꯨꯒꯥꯏꯔꯒ ꯑꯃꯨꯟꯕ ꯑꯋꯥꯊꯕꯤꯒ ꯌꯥꯟꯅꯗꯨꯅ ꯏꯁꯥꯗ ꯃꯥꯏꯗ ꯇꯩꯕꯗ ꯀꯨꯆꯨ ꯉꯧꯊꯣꯛꯏ ꯑꯃꯁꯨꯡ ꯇꯨꯈꯣꯡꯒꯤ ꯑꯐꯨꯟꯕ ꯀ꯭ꯂꯤꯌꯥꯔ ꯑꯣꯏꯈꯤ ꯁꯦꯄꯣꯅꯤꯟ ꯑꯃꯁꯨꯡ ꯄꯣꯂꯤꯐꯦꯅꯣꯜ ꯌꯥꯎꯕꯅ ꯑꯁꯤꯒꯤ ꯔꯁ ꯊꯛꯄꯗ ꯇꯥꯏꯞ 2 ꯗꯥꯏꯕꯦꯇꯤꯁꯇ ꯅꯤꯃꯣꯅꯤꯌꯥ ꯒꯦꯁꯇ꯭रिꯛ ꯑꯜꯁꯔ ꯕꯥꯠꯀꯤ ꯑꯅꯥꯕꯗ ꯌꯥꯝꯅ ꯀꯥꯟꯅꯕ ꯐꯣꯜ ꯐꯪꯏ ꯑꯋꯥꯊꯕꯤ ꯃꯅꯥ ꯑꯁꯤꯒꯤ ꯔꯁ ꯁꯝꯗ ꯇꯩꯁꯟꯕꯗ ꯁꯝ ꯅꯝꯊꯤꯕ ꯂꯨꯄ꯭ꯔꯧ ꯁꯝꯗ ꯍꯥꯀꯠꯆꯕ ꯍꯤꯛꯁꯨ ꯌꯥꯝꯅ ꯌꯥꯡꯅ ꯐꯈꯤ ꯀꯣꯛꯀꯤ ꯁꯝ ꯃꯈꯣꯡꯕꯨ ꯁꯦꯡꯅ ꯊꯝꯃꯤ ꯃꯥꯒꯤ ꯖꯨꯁ ꯁꯦꯝꯕꯒꯤꯗꯃꯛ ꯃꯅꯥ 5-6 ꯐꯖꯅ ꯆꯥꯝꯊꯣꯛꯂꯒ ꯄꯤꯛꯅ ꯀꯛꯄꯤꯒꯅꯤ ꯑꯗꯨꯒ ꯕ꯭ꯂꯦꯟꯗꯔꯗ ꯍꯥꯞꯆꯤꯜꯂꯒ ꯂꯩꯕꯤꯒꯅꯤ ꯐꯖꯅ ꯇꯣꯏꯕꯒꯤ ꯃꯇꯨꯡꯗ ꯐꯤ ꯑꯄꯥꯕ ꯅꯠꯇ꯭ꯔꯒ ꯆꯥꯆꯨꯝꯅ ꯆꯨꯝꯊꯣꯛꯄꯤꯒꯅꯤ ꯀꯞ ꯃꯈꯥꯏ ꯑꯃ ꯇꯧꯗꯨꯅ ꯑꯌꯨꯛ ꯅꯨꯡꯊꯤꯟ ꯅꯣꯡꯃꯗ 2ꯔꯛ ꯑꯗꯨꯝ ꯊꯛꯄꯤꯕ ꯌꯥꯏ ꯔꯁ ꯁꯦꯝꯕꯤꯔꯒ ꯅꯨꯃꯤꯠ 2-3 ꯐ꯭ꯔꯤꯖꯇ ꯑꯗꯨꯝ ꯊꯝꯕꯤꯕ ꯌꯥꯒꯅꯤ ꯑꯂꯣꯏꯕꯗ ꯈꯪꯁꯤ ꯀꯔꯝ ꯃꯇꯝꯗ ꯑꯋꯥꯊꯕꯤ ꯃꯅꯥꯒꯤ ꯃꯍꯤꯁꯦ ꯊꯛꯄ ꯌꯥꯗꯦ ꯄ꯭ꯔꯦꯒꯅꯦꯟꯠ ꯂꯦꯗꯤꯅ ꯊꯛꯑꯗꯤ ꯃꯤꯁꯒꯦꯔꯦꯖ ꯑꯣꯏ ꯑꯁꯤ ꯊꯛꯄꯗ ꯀꯅꯥꯒꯨꯝꯕ ꯎꯟꯁꯥꯗ ꯉꯥꯡꯁꯟꯕ ꯆꯥꯛꯄ ꯍꯥꯀꯠꯆꯔꯗꯤ ꯊꯛꯄꯤꯒꯅꯨ ꯑꯦꯂꯣꯄꯦꯊꯤꯛꯀꯤ ꯍꯤꯗꯥꯛ ꯔꯤꯒꯨꯂꯔ ꯑꯣꯏꯅ ꯆꯥꯕꯤꯔꯤꯕ ꯃꯤꯑꯣꯏꯁꯨ ꯑꯁꯤ ꯊꯛꯄꯒꯤ ꯃꯃꯥꯡꯗ ꯗꯣꯛꯇꯔꯒꯤ ꯑꯦꯗꯚꯥꯏꯁ ꯑꯃꯨꯛꯇꯪ ꯂꯧꯕꯤꯔꯗꯤ ꯌꯥꯝꯅ ꯐꯒꯅꯤ ꯑꯗꯨꯗꯤ ꯃꯔꯨꯞꯁꯤꯡ ꯐꯪꯅꯔꯁꯤ ꯃꯊꯪꯒꯤ ꯚꯤꯗꯤꯑꯣꯗ ꯚꯤꯗꯤꯑꯣ ꯑꯁꯤꯕꯨ ꯂꯥꯏꯛ ꯑꯃꯁꯨꯡ ꯁꯕꯁꯀ꯭ꯔꯥꯏꯕ ꯇꯧꯕꯤꯗꯨꯅ ꯊꯧꯒꯠꯆꯕꯤꯌꯨ ꯈꯨꯔꯨꯝꯖꯔꯤ